ꯑꯁꯂꯥꯃꯨ ꯑꯂꯥꯏꯀꯨꯝ ꯕ꯭ꯔꯣ ꯃꯌꯥꯝ, ꯉꯁꯤꯒꯤ ꯄꯥꯎ ꯈꯔ ꯄꯨꯔꯒ ꯂꯥꯛꯆꯔꯤ꯫ ꯒꯥꯖꯥ ꯐꯤꯂꯤꯁꯇꯤꯟ, ꯑꯗꯩꯗꯤ ꯍꯧꯖꯤꯛ ꯁꯤꯁꯐꯥꯌꯔꯒꯤ ꯌꯥꯝꯅ ꯀꯟꯅ ꯉꯁꯤ ꯅꯨꯃꯤꯠ 6ꯅꯤ ꯁꯨꯕ ꯋꯥꯔꯤꯅꯤ ꯁꯥꯟꯅꯒꯗꯧꯔꯤꯁꯦ꯫ ꯏꯖꯔꯥꯌꯦꯜ ꯑꯃꯁꯨꯡ ꯍꯃꯥꯁꯀꯤ ꯃꯀꯣꯛ ꯆꯤꯡꯕ ꯃꯈꯩꯒ ꯃꯁꯔꯗ ꯍꯧꯖꯤꯛ ꯐꯝꯂꯒ, ꯃꯗꯨ ꯉꯁꯤꯒꯤ ꯑꯍꯨꯝꯁꯨꯕ ꯑꯞꯗꯦꯠꯁꯤꯗ ꯍꯃꯥꯁꯀꯤ ꯇꯔꯞꯇꯒꯤꯁꯨ ꯁ꯭ꯇꯦꯠꯃꯦꯟ ꯑꯃ ꯂꯥꯛꯏ꯫ ꯃꯈꯣꯏꯅ ꯍꯥꯏꯔꯤꯕꯅꯕꯨ ꯉꯁꯥꯏꯒꯤ ꯄꯨꯔꯛꯏꯕ ꯗꯣꯅꯥꯜꯗ ꯇ꯭ꯔꯝꯞꯀꯤ ꯇꯔꯞꯇꯒꯤ 20 ꯄꯣꯏꯟ ꯍꯥꯏꯅ ꯄꯨꯔꯛꯏꯁꯦ, ꯑꯍꯥꯟꯕꯗ ꯄꯥꯀꯤꯁꯇꯥꯟꯅ ꯍꯥꯏꯔꯛꯂꯦ ꯁꯤꯟꯗꯣꯛꯈ꯭ꯔꯦ ꯍꯥꯏꯅ ꯑꯗꯨꯒꯨꯝꯕ ꯋꯥꯐꯝꯗꯣ, ꯃꯊꯪꯗ ꯀꯇꯔꯅ ꯍꯥꯏꯔꯦ, ꯍꯧꯖꯤꯛꯅꯕꯨ ꯍꯃꯥꯁꯀꯤ ꯇꯔꯞꯇꯒꯤ ꯑꯜ ꯖꯖꯤꯔꯥꯗ ꯔꯤꯄꯣꯔꯠ ꯑꯃ ꯌꯥꯎꯏ, ꯑꯗꯨꯒꯨꯝꯕ ꯋꯥꯐꯝ ꯈꯔ ꯁꯤꯜꯈ꯭ꯔꯦ ꯍꯥꯏꯅ ꯑꯣꯟꯊꯣꯛꯈ꯭ꯔꯦ ꯁꯤꯅꯤ꯫ ꯑꯗꯩꯗꯤ ꯁꯣꯝꯗꯅ ꯑꯃꯨꯛꯀ ꯖꯦꯔꯨꯁꯥꯂꯦꯝꯗ ꯍꯤꯖꯃꯥ ꯍꯥꯏꯔꯤꯕ ꯁꯍꯔꯁꯤꯗ ꯃꯤꯑꯣꯏ ꯃꯔꯤ ꯑꯃ ꯏꯖꯔꯥꯌꯦꯜꯒꯤ ꯇꯔꯞꯇꯒꯤ ꯐꯥꯗꯨꯅ ꯄꯨꯈ꯭ꯔꯦ꯫ ꯑꯁꯤ ꯃꯈꯣꯏꯒꯤ ꯁꯐꯥ ꯃꯔꯤ, ꯑꯩꯈꯣꯏꯒꯤ ꯔꯥꯏꯠ ꯇꯧꯕ ꯀꯥꯟꯗ ꯃꯈꯣꯏꯅ ꯑꯣꯄꯔꯦꯁꯟ, ꯒ꯭ꯔꯥꯎꯟ ꯑꯣꯄꯔꯦꯁꯟ ꯑꯃ ꯇꯧꯕ ꯀꯥꯟꯗ ꯁꯤ ꯃꯤꯑꯣꯏ ꯃꯔꯤꯁꯤ ꯐꯥꯈ꯭ꯔꯤꯕꯅꯤ꯫ ꯑꯃꯨꯛꯀ ꯔꯃꯜꯂꯥꯗ ꯑꯠ ꯇꯍꯇꯥ ꯍꯥꯏꯔꯤꯕ ꯒꯥꯎꯁꯤꯗ ꯆꯍꯤ 19ꯒꯤ ꯑꯉꯥꯡ ꯑꯃꯁꯨ ꯐꯥꯗꯨꯅ ꯄꯨꯈ꯭ꯔꯦ, ꯄꯥꯈꯪ ꯑꯃꯁꯨ ꯐꯥꯗꯨꯅ ꯄꯨꯈ꯭ꯔꯦ꯫ ꯃꯥꯗ꯭ꯔꯗꯤ ꯍꯤꯕ꯭ꯔꯣꯗꯁꯨ ꯃꯤꯑꯣꯏ ꯑꯍꯨꯝ ꯑꯃ ꯐꯥꯗꯨꯅ ꯄꯨꯈ꯭ꯔꯦ꯫ ꯃꯥꯗ꯭ꯔꯗꯤ ꯕꯦꯠꯂꯦꯍꯦꯝꯗꯁꯨ ꯐꯥꯗꯨꯅ ꯄꯨꯈ꯭ꯔꯦ꯫ ꯇꯨꯜꯀꯔꯤꯝꯗꯒꯤꯁꯨ ꯃꯆꯤꯟ ꯃꯅꯥꯎ ꯑꯅꯤ ꯒꯤꯔꯐꯇꯥꯔ ꯇꯧꯗꯨꯅ ꯄꯨꯈ꯭ꯔꯤꯕꯅꯤ, ꯐꯥꯗꯨꯅ ꯄꯨꯈ꯭ꯔꯤꯕꯅꯤ ꯏꯖꯔꯥꯌꯦꯜꯒꯤ ꯇꯔꯞꯇꯒꯤ꯫ ꯃꯗꯨ ꯁꯣꯝꯗ ꯋꯦꯁ ꯕꯦꯡꯁꯤꯗ, ꯒꯥꯖꯥꯁꯤꯗ ꯂꯥꯟ ꯂꯦꯞꯄꯒꯁꯨ, ꯋꯦꯁ ꯕꯦꯡ, ꯍꯧꯖꯤꯛꯀꯤ ꯔꯃꯜꯂꯥ ꯍꯥꯏꯔꯤꯕ, ꯇꯨꯜꯀꯔꯤꯝ ꯍꯥꯏꯔꯤꯕ, ꯍꯤꯕ꯭ꯔꯣ ꯍꯥꯏꯔꯤꯕ ꯑꯁꯤꯒꯨꯝꯕ ꯃꯐꯝꯁꯤꯗ ꯏꯖꯔꯥꯌꯦꯜꯒꯤ ꯇꯔꯞꯇꯒꯤ ꯑꯃꯁꯨꯡ ꯁꯦꯇꯂꯔꯒꯤ ꯇꯔꯞꯇꯒꯤ ꯐꯤꯂꯤꯁꯇꯤꯅꯤ ꯃꯈꯩꯒꯤ ꯃꯊꯛꯇ ꯑꯩꯈꯣꯏꯒꯤ ꯑꯣꯠꯇ꯭ꯌꯥꯆꯥꯔ ꯇꯧꯕ, ꯑꯀꯜꯕ ꯇꯧꯕꯁꯤ ꯁꯨꯡꯂꯦꯞ ꯂꯦꯞꯇ꯭ꯔꯦꯕ ꯍꯧꯖꯤꯛ ꯐꯥꯎꯕꯗ꯫ ꯃꯥꯗ꯭ꯔꯩꯗꯤ ꯍꯧꯖꯤꯛ ꯑꯃꯨꯛꯀ ꯄꯥꯎ ꯑꯃꯒ ꯊꯦꯡꯅꯩ ꯉꯁꯤ ꯑꯜ ꯖꯖꯤꯔꯥꯗ ꯍꯧꯖꯤꯛꯀꯤ ꯍꯧꯖꯤꯛꯇ꯫ ꯑꯁꯤꯅ ꯀꯔꯤꯅꯣ ꯍꯥꯏꯔꯤ ꯍꯥꯏꯕꯗ, ꯒꯖꯥꯒꯤ ꯃꯇꯦꯡꯒꯤ ꯑꯃꯨꯛꯀ ꯃꯈꯣꯏꯒꯤ ꯐ꯭ꯂꯣꯇꯤꯂꯥ ꯑꯅꯧꯕ ꯒ꯭ꯔꯨꯞ ꯑꯃ ꯑꯃꯨꯛꯀ ꯂꯥꯛꯏ꯫ ꯑꯗꯨꯁꯨ ꯏꯖꯔꯥꯌꯦꯜꯒꯤ ꯇꯔꯞꯇꯒꯤ ꯃꯈꯣꯏ ꯖꯍꯥꯖ ꯑꯍꯨꯝꯒꯤ ꯃꯊꯛꯇ ꯏꯖꯔꯥꯌꯦꯜꯒꯤ ꯅꯦꯚꯤꯒꯤ ꯇꯔꯞꯇꯒꯤ ꯑꯦꯇꯦꯛ ꯇꯧꯔꯒ ꯃꯈꯣꯏ ꯃꯈꯩꯗꯨ ꯐꯥꯗꯨꯅ ꯄꯨꯈ꯭ꯔꯦ꯫ ꯑꯗꯨꯒ ꯃꯈꯣꯏꯒꯤ CC camera ꯊꯨꯒꯥꯏꯕ, ꯑꯃ ꯊꯨꯒꯥꯏꯕ, ꯉꯁꯥꯏꯒꯤ ꯃꯈꯣꯏꯒꯤ ꯐꯠꯇꯕ ꯃꯈꯩꯁꯤ ꯗꯨꯅꯤꯌꯥꯅ ꯎꯔꯦꯗꯣ, ꯑꯗꯨ ꯎꯗꯅꯕ ꯍꯥꯏꯅ CC camera ꯑꯃ ꯑꯃ, ꯂꯥꯏꯚ ꯀꯦꯃꯦꯔꯥ ꯑꯗꯨ ꯈꯔꯛꯇꯣ ꯊꯨꯒꯥꯏꯕꯒꯤ ꯚꯤꯗꯤꯑꯣ ꯈꯔ ꯑꯗꯨꯝ ꯑꯦꯛꯁ ꯍꯦꯟꯗꯦꯜꯗ ꯇꯥꯗꯨꯅ ꯂꯩꯔꯝꯅꯤ꯫ ꯑꯗꯣ ꯍꯧꯖꯤꯛꯇ ꯌꯥꯝꯅ ꯏꯝꯄꯣꯔꯇꯦꯟ ꯑꯣꯏꯔꯤꯁꯤ ꯉꯁꯤꯒꯤ ꯃꯤꯐꯝꯁꯤꯗ ꯇꯨꯔꯀꯤꯒꯤ ꯄ꯭ꯔꯦꯁꯤꯗꯦꯟ ꯌꯥꯎꯔꯦ, ꯏꯖꯤꯞꯀꯤꯁꯨ ꯌꯥꯎꯔꯦ, ꯀꯇꯔꯒꯤꯁꯨ ꯌꯥꯎꯔꯦ ꯉꯁꯤꯒꯤꯁꯤꯗ꯫ ꯉꯁꯤꯒꯤꯁꯤꯗ ꯋꯥꯁꯦ ꯐꯥꯏꯅꯦꯜꯅꯤ꯫ ꯑꯁꯤꯗ ꯗꯣꯅꯥꯜꯗ ꯇ꯭ꯔꯝꯞꯅ ꯑꯃꯨꯛꯀ ꯍꯥꯏꯔꯛꯏꯕꯅꯕꯨ ꯌꯥꯝꯅ ꯁꯨꯅꯦꯍꯔꯥ ꯃꯣꯀꯥꯅꯤ ꯁꯤꯅꯤ ꯍꯥꯏꯔꯤꯁꯦ꯫ ꯍꯧꯖꯤꯛꯀꯤ ꯁꯤꯁꯐꯥꯌꯔꯒꯤ ꯋꯥꯐꯝ ꯄꯨꯔꯛꯏꯁꯦ꯫ ꯁꯨꯅꯦꯍꯔꯥ ꯃꯣꯀꯥꯅꯤꯗꯤ ꯍꯥꯏꯔꯒ ꯃꯥꯅ ꯍꯨꯔꯥꯟꯗꯅ ꯁꯤꯟꯗꯣꯛꯈꯤꯕ ꯆꯦ ꯆꯥꯡꯁꯦ, ꯁꯨꯅꯦꯍꯔꯥ ꯃꯣꯀꯥꯗꯨꯗꯤ ꯐꯖꯅ ꯄꯤꯔꯣꯕ꯫ ꯃꯤꯉꯣꯟꯗꯅ ꯎꯍꯜꯂꯝꯕꯅ ꯑꯃ, ꯇꯧꯕꯅ ꯑꯃ꯫ ꯁꯦꯝ ꯇꯨ ꯁꯦꯝ ꯃꯦꯀꯞ ꯍꯥꯏꯕꯗꯨ ꯇꯥꯔꯦ꯫ ꯃꯦꯀꯞ ꯇꯧꯔꯒ ꯐꯖꯅ ꯎꯍꯜꯂꯒ ꯇꯨꯡꯗ ꯆꯥꯝꯊꯣꯛꯑꯒ ꯃꯁꯛ ꯑꯊꯤꯕ ꯎꯍꯜꯂꯛꯄꯗꯣ, ꯑꯗꯨꯒꯤ ꯃꯑꯣꯡꯗꯅꯦꯕ ꯍꯧꯖꯤꯛꯀꯤ ꯗꯣꯅꯥꯜꯗ ꯇ꯭ꯔꯝꯞ ꯑꯃꯁꯨꯡ ꯅꯦꯇꯟꯌꯥꯍꯨꯅ ꯇꯧꯈ꯭ꯔꯤꯁꯦ꯫ ꯑꯗꯨꯒ ꯂꯣꯏꯅꯅ ꯃꯈꯣꯏꯒꯤ ꯕꯦꯟ ꯒꯦꯕꯤꯔ ꯍꯥꯏꯅ ꯃꯈꯣꯏꯒꯤ security minister, national security minister ꯏꯖꯔꯥꯌꯦꯜꯒꯤ, ꯑꯗꯨꯅ ꯍꯧꯖꯤꯛꯀꯤ ꯃꯁꯖꯤꯗ ꯑꯜ ꯑꯛꯁꯥꯗ ꯆꯪꯁꯤꯜꯂꯒ ꯃꯈꯣꯏꯅ ꯋꯤꯟ ꯑꯣꯏꯕꯒꯤ ꯑꯃꯁꯨꯡ ꯍꯃꯥꯁ ꯇꯨꯝꯈꯤꯕꯒꯤ ꯗꯨꯋꯥ ꯈꯔ ꯇꯧꯗꯅ ꯃꯈꯣꯏꯒꯤ ꯂꯥꯏꯅꯤꯡꯗꯨꯗ ꯅꯤꯡꯗꯅ ꯇꯧꯔꯤ꯫ ꯑꯗꯨꯁꯨ ꯉꯁꯥꯏꯒꯤ ꯂꯣꯒꯤ ꯑꯦꯒꯦꯟꯁꯇꯅꯤ ꯃꯥꯅ ꯆꯪꯉꯤꯗꯣ꯫ ꯃꯈꯣꯏꯅ ꯆꯪꯕ ꯌꯥꯕ ꯅꯠꯇꯦ꯫ ꯍꯧꯖꯤꯛꯀꯤ ꯃꯁꯖꯤꯗ ꯑꯜ ꯑꯛꯁꯥ ꯒ꯭ꯔꯥꯎꯟꯁꯤꯗ ꯃꯈꯣꯏꯅ ꯆꯪꯕ ꯌꯥꯕ ꯅꯠꯇꯦ꯫ ꯑꯀꯜꯕꯅ ꯆꯪꯉꯤꯝꯅꯦꯕ, ꯑꯀꯜꯕꯅ ꯅꯝꯐꯨꯗ ꯆꯪꯉꯤꯝꯅꯦꯕ꯫ ꯑꯗꯨ ꯁꯤꯒꯨꯝꯕ ꯋꯥꯁꯤ ꯃꯌꯥꯝ ꯑꯃꯅꯤ꯫ ꯑꯗꯨ ꯉꯁꯤꯒꯤꯁꯤꯅ ꯑꯂꯣꯏꯕꯤ ꯑꯣꯏꯅꯤ ꯑꯩ ꯋꯥꯈꯜꯗ꯫ ꯑꯗꯨꯒ ꯒꯥꯖꯥꯗꯁꯨ ꯑꯦꯛꯁꯄ꯭ꯂꯣꯁꯤꯞ ꯑꯣꯟꯊꯣꯛꯅ ꯆꯥꯎꯅ ꯃꯈꯣꯏꯒꯤ ꯔꯤꯃꯣꯠ ꯀꯟꯇ꯭ꯔꯣꯜꯅ ꯆꯠꯄ ꯒꯥꯔꯤ ꯑꯗꯨꯒꯨꯝꯕ ꯑꯃ ꯌꯥꯝꯅ ꯆꯥꯎꯅ ꯑꯦꯛꯁꯄ꯭ꯂꯣꯁꯤꯞ ꯑꯣꯏꯕꯒꯤ ꯄꯥꯎ ꯇꯥꯏ꯫ ꯑꯗꯨꯒ ꯒꯥꯖꯥꯗ ꯁꯤꯕ ꯈꯣꯠꯄꯒꯤ, ꯁꯍꯤꯗ ꯑꯣꯏꯕꯒꯤ, ꯑꯗꯨꯒ ꯂꯣꯏꯅꯅ ꯀꯩꯅꯣꯝ ꯑꯣꯏꯕꯒꯤꯗꯤ ꯄꯥꯎꯗꯤ ꯇꯥꯗꯦꯀꯣ꯫ ꯑꯗꯨꯒ ꯏꯖꯔꯥꯌꯦꯜꯒꯤ ꯇꯔꯞꯇꯒꯤ ꯅꯦꯚꯦꯜ, ꯑꯩꯈꯣꯏꯒꯤ ꯅꯦꯚꯤ ꯏꯁꯤꯡꯒꯤ ꯂꯝꯕꯤꯗꯒꯤ ꯑꯃꯁꯨꯡ ꯏꯌꯥꯔ ꯁ꯭ꯇ꯭ꯔꯥꯏꯛ ꯈꯔ ꯇꯧꯕꯒꯤ ꯄꯥꯎ ꯈꯔ ꯈꯔꯕꯨꯗꯤ ꯇꯥꯏ꯫ ꯑꯗꯨꯒ ꯃꯤ ꯄꯣꯡ ꯁꯤꯕꯒꯤ, ꯁꯣꯛꯄꯒꯤ ꯁꯤꯃ ꯇꯥꯗꯦ꯫ ꯒꯥꯖꯥꯒꯤꯅꯤ ꯋꯥꯁꯦ꯫ ꯑꯗꯨꯒ ꯋꯦꯁ ꯕꯦꯡꯗꯗꯤ ꯌꯥꯝꯅ ꯀꯟꯅ ꯖꯨꯂꯨꯝꯁꯤ ꯑꯃꯨꯛꯀ ꯏꯖꯔꯥꯌꯦꯜꯒꯤ ꯇꯔꯞꯇꯒꯤ ꯍꯧꯖꯤꯛ ꯍꯥꯏꯔꯤꯁꯤꯅꯤ, ꯖꯦꯔꯨꯁꯥꯂꯦꯝꯗ ꯍꯤꯖꯃꯥ ꯁꯍꯔꯗꯒꯤ ꯃꯤ ꯃꯔꯤꯅꯤ ꯐꯥꯗꯨꯅ ꯄꯨꯈ꯭ꯔꯤꯁꯦ꯫ ꯃꯥꯗ꯭ꯔꯦ ꯁꯣꯝꯗꯅꯕꯨ ꯑꯌꯨꯛꯇ ꯔꯃꯜꯂꯥꯗꯒꯤ ꯆꯍꯤ 19 ꯁꯨꯕ ꯑꯃ ꯐꯥꯗꯨꯅ ꯄꯨꯈ꯭ꯔꯦ꯫ ꯃꯥꯗ꯭ꯔꯦ ꯍꯤꯕ꯭ꯔꯨꯗꯒꯤ ꯃꯈꯣꯏꯒꯤ ꯁꯔꯅꯥꯔꯊꯤ ꯁꯤꯕꯤꯔ, ꯑꯩꯈꯣꯏꯒꯤ ꯂꯩꯔꯤꯗꯨꯅ ꯔꯤꯐ꯭ꯌꯨꯖꯤ ꯀꯦꯝꯞ ꯑꯁꯤꯗꯒꯤ ꯗꯔꯖꯟ ꯑꯃ, ꯗꯔꯖꯟ, ꯐꯤꯂꯤꯁꯇꯤꯅꯤ ꯗꯔꯖꯟꯒꯤ ꯃꯊꯛꯇ ꯃꯈꯣꯏꯅ ꯑꯦꯇꯦꯛ ꯇꯧꯕ, ꯑꯗꯩꯗꯤ ꯑꯗꯨꯕꯨ ꯃꯈꯣꯏꯅ ꯑꯃꯨꯛꯀ ꯐꯥꯗꯨꯅ ꯄꯨꯈꯤꯕ ꯑꯁꯤꯃ ꯂꯩꯈ꯭ꯔꯦ꯫ ꯕꯦꯠꯂꯦꯍꯦꯝꯗꯁꯨ ꯃꯈꯣꯏꯅ ꯁꯤꯗ ꯃꯤꯑꯣꯏ ꯑꯃ ꯐꯥꯗꯨꯅ ꯄꯨꯈꯤꯕꯒꯤ ꯄꯥꯎ ꯑꯃ ꯂꯥꯛꯏ꯫ ꯃꯥꯗ꯭ꯔꯦ ꯇꯨꯜ ꯀꯔꯤꯝꯗꯁꯨ ꯁꯨꯝ ꯇꯧꯗꯅ ꯁꯣꯝꯗ ꯒꯥꯖꯥꯒꯤꯁꯤ ꯌꯥꯝ ꯀꯟꯅ ꯅꯩꯅꯔꯒ ꯑꯃꯨꯛꯀ ꯁꯣꯝꯗ ꯀꯩꯅꯣꯝꯁꯤ ꯇꯧꯔꯤꯕꯅ꯫ ꯑꯗꯩ ꯏꯔꯥꯟꯒꯤ ꯄꯥꯎ ꯑꯃ, ꯏꯔꯥꯟꯅ ꯕꯥꯔ ꯕꯥꯔ, ꯏꯔꯥꯟꯒꯤ ꯍꯧꯖꯤꯛꯀꯤ ꯃꯈꯣꯏꯒꯤ ꯑब्ꯕꯥꯁ ꯑꯔꯥꯛꯆꯤꯅ ꯍꯥꯏꯔꯤꯁꯤꯅꯕꯨ ꯑꯩꯈꯣꯏꯅ ꯕꯥꯔ ꯕꯥꯔ ꯍꯥꯏꯈ꯭ꯔꯕꯅꯤ, ꯑꯩꯈꯣꯏ ꯌꯨꯔꯦꯅꯤꯌꯝ ꯏꯟꯔꯤꯆꯃꯦꯟꯁꯤ ꯑꯩꯈꯣꯏꯒꯤ ꯏꯁꯥꯒꯤ ꯏꯟꯗꯁꯇ꯭ꯔꯤꯌꯦꯜ ꯑꯦꯔꯤꯌꯥ ꯑꯃꯁꯨꯡ ꯕꯤꯖꯂꯤ ꯄꯦꯗꯥ ꯇꯧꯕꯩꯗꯃꯛꯇ ꯌꯨꯔꯦꯅꯤꯌꯝꯁꯤ ꯏꯟꯔꯤꯆꯃꯦꯟ ꯇꯧꯔꯤꯕꯅꯤ꯫ ꯃꯗꯨ ꯑꯩꯈꯣꯏꯁꯤ ꯅ꯭ꯌꯨꯀ꯭ꯂꯤꯌꯔ ꯁꯥꯕꯒꯤ ꯅꯠꯇꯦ ꯍꯥꯏꯔꯒ ꯅꯈꯣꯏꯅ ꯑꯩꯈꯣꯏ ꯏꯇꯨꯡꯗꯇ ꯇꯥꯗ꯭ꯔꯤꯁꯤ ꯀꯔꯤꯒꯤꯅꯣ ꯍꯥꯏꯅ ꯑꯣꯟꯊꯣꯛꯅ ꯆꯥꯎꯅ ꯃꯥꯅ ꯁ꯭ꯇꯦꯠꯃꯦꯟ ꯑꯃ ꯄꯤꯈ꯭ꯔꯕꯅꯦꯕ꯫ ꯑꯗꯨꯒꯤ ꯃꯊꯛꯇ ꯍꯧꯖꯤꯛ ꯑꯃꯨꯛꯀ ꯉꯔꯥꯡꯒꯤ ꯄꯥꯎ ꯑꯃꯅꯕꯨ ꯏꯔꯥꯟꯅ ꯍꯧꯖꯤꯛ ꯁꯥꯒꯠꯂꯛꯏꯕ ꯃꯈꯣꯏꯒꯤ ꯃꯤꯁꯥꯏꯜ ꯄꯋꯥꯔꯁꯦ ꯌꯥꯝꯅ ꯔꯦꯟꯖꯁꯦ ꯌꯥꯝꯅ ꯑꯃꯦꯔꯤꯀꯥ ꯌꯧꯕ ꯐꯥꯎꯒꯤ ꯔꯦꯟꯖꯀꯤ ꯃꯤꯁꯥꯏꯜ ꯁꯥꯕꯒꯤ ꯄꯥꯎ ꯈꯔ ꯑꯃꯁꯨ ꯂꯥꯛꯏ꯫ ꯃꯥꯁꯨ ꯄꯨꯔꯥ ꯔꯦꯗꯤꯗꯅꯤ ꯂꯥꯟꯒꯤꯗꯃꯛꯇ, ꯏꯔꯥꯟꯁꯨ ꯄꯨꯔꯥ ꯔꯦꯗꯤꯗꯅꯤ꯫ ꯃꯤꯁꯥꯏꯜ ꯑꯣꯏꯒꯦꯔꯥ ꯑꯃ ꯑꯣꯏꯒꯦꯔꯥ ꯃꯥꯗꯨ ꯃꯈꯣꯏ ꯍꯧꯖꯤꯛ ꯕꯥꯔ ꯕꯥꯔ ꯍꯥꯏꯔꯤ, ꯏꯔꯥꯟꯒꯤ ꯇꯔꯞꯇꯒꯤ ꯁ꯭ꯇꯦꯠꯃꯦꯟꯅꯤ꯫ ꯃꯈꯣꯏ ꯃꯃꯥꯡꯉꯩꯗꯁꯨ ꯍꯥꯏꯈ꯭ꯔꯕꯅꯤ, ꯌꯨꯔꯦꯅꯤꯌꯝ ꯏꯟꯔꯤꯆꯃꯦꯟ ꯇꯧꯕ ꯂꯦꯞꯂꯣꯏ, ꯑꯗꯨꯒ ꯃꯈꯣꯏ ꯅ꯭ꯌꯨꯀ꯭ꯂꯤꯌꯔ ꯁꯥꯔꯣꯏ ꯍꯥꯏꯅ ꯏꯔꯥꯟꯒꯤ ꯇꯔꯞꯇꯒꯤꯁꯤ ꯃꯃꯥꯡꯉꯩꯗ ꯍꯥꯏꯈ꯭ꯔꯕꯅꯤ꯫ ꯑꯗꯨ ꯉꯁꯤꯒꯤ ꯃꯤꯐꯝꯁꯤꯗ ꯁꯣꯏꯗꯃꯛꯀꯤ ꯈꯪꯕ ꯉꯝꯒꯅꯤ꯫ ꯉꯁꯤꯒꯤꯁꯤ ꯏꯔꯗꯣꯒꯥꯟꯁꯨ ꯆꯠꯂꯦ ꯇꯨꯔꯀꯤꯒꯤ, ꯀꯇꯔꯗꯒꯤꯁꯨ ꯂꯥꯛꯂꯦ, ꯑꯗ ꯃꯁꯔꯒꯤꯁꯨ ꯂꯩꯔꯦ꯫ ꯁꯤ ꯂꯣꯏꯅꯃꯛ ꯆꯪꯁꯤꯜꯂꯒ ꯉꯁꯤꯒꯤ ꯑꯍꯨꯝꯁꯨꯕ ꯃꯤꯐꯝꯁꯤꯗ ꯀꯔꯤꯒꯨꯝꯕ ꯑꯞꯗꯦꯠ, ꯍꯧꯖꯤꯛ ꯐꯥꯎꯕꯗꯤ ꯄꯣꯖꯤꯇꯤꯞꯇ ꯆꯠꯂꯤ ꯍꯥꯏꯀꯣ꯫ ꯗꯣꯅꯥꯜꯗ ꯇ꯭ꯔꯝꯞꯀꯤ ꯑꯗꯨꯝ ꯃꯈꯣꯏꯒꯤ ꯇ꯭ꯔꯨꯠ ꯍꯥꯏꯕ꯭ꯔꯥ ꯀꯔꯤ ꯍꯥꯏ, ꯑꯗꯨꯒꯤ ꯁꯣꯁꯤꯌꯦꯜ ꯃꯤꯗꯤꯌꯥꯗꯨꯗ ꯑꯗꯨꯝ ꯃꯈꯣꯏꯅ ꯏꯊꯣꯔꯛꯄꯗ ꯑꯩꯈꯣꯏꯅꯁꯨ ꯑꯗꯨꯝ ꯇ꯭ꯔꯥꯟꯁꯂꯦꯠ ꯇꯧꯗꯨꯅ ꯌꯦꯡ ꯌꯥꯕꯅꯦ꯫ ꯐꯖꯕ ꯄꯣꯖꯤꯇꯤꯞꯇ ꯆꯠꯂꯤꯁꯤꯅꯤ ꯍꯧꯖꯤꯛ ꯐꯥꯎ ꯋꯥꯁꯦ, ꯍꯃꯥꯁ ꯑꯃꯁꯨꯡ ꯏꯖꯔꯥꯌꯦꯜꯒꯤ ꯇꯔꯞꯇꯒꯤ꯫ ꯃꯗꯨ ꯍꯧꯖꯤꯛ ꯀꯇꯔꯗꯩꯁꯨ ꯆꯪꯁꯤꯜꯂꯦ, ꯇꯨꯔꯀꯤꯗꯩꯁꯨ ꯆꯪꯁꯤꯜꯂꯦ꯫ ꯑꯗꯨꯒ ꯀꯔꯤ ꯑꯞꯗꯦꯠ ꯂꯥꯛꯄꯅꯣ ꯑꯩꯈꯣꯏ ꯍꯣꯔꯦꯟ ꯐꯥꯎꯗꯗꯤ ꯁꯣꯏꯗꯃꯛꯀꯤ ꯐꯪꯒꯅꯤ꯫ ꯄꯨꯡ 3ꯒꯤ ꯄꯥꯎ ꯌꯧꯗ꯭ꯔꯤꯉꯩꯗ ꯏꯟꯁꯥ ꯑꯜꯂꯥꯍ ꯁꯣꯏꯗꯃꯛꯀꯤ ꯊꯣꯛꯂꯛꯀꯅꯤ꯫ ꯊꯣꯛꯂꯛꯄꯒ ꯑꯩꯅ ꯑꯗꯨꯝ ꯄꯥꯎꯗꯨ ꯄꯤꯖꯔꯛꯑꯒꯦ꯫ ꯑꯗꯨꯝꯀꯣ ꯍꯧꯖꯤꯛ ꯐꯥꯎꯗꯤ ꯑꯜꯍꯝꯗꯨꯂꯤꯜꯂꯥꯍꯅꯤ ꯒꯖꯥꯗ ꯁꯤꯕ ꯈꯣꯠꯄꯒꯤ, ꯁꯍꯤꯗ ꯑꯣꯏꯕꯒꯤ ꯑꯗꯨꯒꯨꯝꯕ ꯄꯥꯎꯗꯤ ꯇꯥꯗ꯭ꯔꯤꯀꯣ꯫ ꯑꯜꯂꯥꯍꯅ ꯇꯥꯍꯟꯗꯕꯁꯨ ꯑꯣꯏꯁꯅꯨ꯫ ꯁꯤ ꯍꯥꯏꯔꯒ ꯉꯁꯤꯒꯤ ꯄꯥꯎꯁꯤ ꯁ꯭ꯋꯥꯏꯁꯤꯗ ꯂꯣꯏꯖꯔꯦ꯫ ꯁꯂꯥꯝ ꯑꯂꯩꯀꯨꯝ꯫